ꯈꯪꯗꯦꯅꯦ꯫ ꯄꯨꯈꯝ ꯂꯩꯌꯦ꯫ ꯃꯄꯨꯡ ꯐꯥꯅꯅꯦ ꯃꯨꯟꯕꯅꯤꯗꯣ꯫ ꯅꯨꯡꯁꯤꯕ ꯃꯥꯏꯀꯩ ꯇꯝꯍꯧꯔꯦ ꯁꯥꯔꯤ ꯃꯆꯥ꯫ ꯆꯤꯟꯗ ꯁꯥꯏꯒꯗ ꯅꯨꯡꯉꯥꯏꯒꯗꯕ ꯃꯑꯣꯡꯗ ꯋꯥꯔꯤ ꯁꯥꯟꯅ꯫ ꯈꯪꯗꯦꯅꯦ꯫ ꯄꯨꯈꯝ ꯂꯩꯌꯦ ꯑꯄꯥꯛꯄ ꯑꯩꯈꯣꯏ꯫ ꯑꯄꯥꯛꯄ ꯑꯃ ꯄꯨꯔꯛꯑꯣ ꯀꯩꯅꯣ꯫ ꯑꯩꯅ ꯍꯥꯞꯆꯤꯟꯈꯔꯦ ꯉꯁꯥꯏꯗ꯫ ꯇꯩꯔꯁꯦ꯫ ꯆꯥꯒꯗꯕꯅꯤ꯫ ꯑꯣꯏ꯫ ꯑꯁ, ꯆꯥꯎꯃꯟꯒꯤꯅꯅꯦ ꯄ꯭ꯔꯦꯛ ꯄ꯭ꯔꯦꯛ ꯇꯦꯛꯊꯔꯦ ꯏꯕꯦꯝꯃ꯫ ꯈꯅꯥꯎꯒ ꯀꯪꯉꯦꯕꯨ ꯋꯥꯇꯔꯃꯦꯂꯣꯟꯅ ꯇꯥꯔꯛꯄꯁꯤꯒ꯫ ꯁꯤꯅ ꯃꯔꯥꯡꯒꯤ ꯖꯥꯠ꯫ ꯁꯤ ꯍꯥꯎꯕꯅꯤ꯫ ꯃꯄꯪ꯫ ꯑꯩ ꯃꯄꯥꯡ ꯈꯛꯇꯪ ꯂꯧꯒꯦ, ꯃꯣꯏꯅ ꯑꯁꯤꯅ ꯀꯩꯅꯣ, ꯃꯔꯥꯡꯒꯤ ꯖꯥꯠ꯫ ꯃꯣꯅꯤꯇꯥ ꯃꯄꯥꯛ ꯆꯥꯒꯦ ꯍꯥꯏ, ꯃꯥ ꯃꯄꯥꯛ ꯆꯥꯒꯦ꯫ ꯑꯗꯩ ꯑꯃꯅ ꯀꯩꯅꯣ ꯖꯥꯠ꯫ ꯏꯆꯦ ꯂꯥꯛꯑꯣꯅꯦ꯫ ꯂꯥꯛꯑꯣ, ꯔꯦꯗꯤ, ꯋꯥꯟ, ꯇꯨ, ꯊ꯭ꯔꯤ, ꯁ꯭ꯇꯥꯔꯠ꯫ ꯂꯩꯍꯥꯎ ꯁꯤꯟꯒꯔꯦ, ꯆꯥꯕ꯭ꯔꯥ, ꯔꯦꯗꯤ? ꯃꯥ ꯂꯩ꯫ ꯈ꯭ꯋꯥꯏ ꯂꯥꯁ ꯅꯣꯏ ꯑꯦꯔꯤꯌꯥꯗꯣꯅ ꯀꯌꯥ? ꯑꯩꯈꯣꯏ ꯕꯨꯕꯣꯏꯗꯨ ꯑꯗꯨꯗꯒꯤ ꯁꯣꯝꯗ ꯚꯥꯃꯣꯟ ꯂꯩꯀꯥꯏꯗꯤ ꯃꯁꯥꯡꯗꯨꯃ ꯂꯣꯏꯅ ꯑꯃ ꯎꯗꯦ, ꯎꯗꯦ꯫ ꯀꯥꯔꯛꯇ ꯆꯪꯈ꯭ꯔꯦ꯫ ꯄꯥꯡꯒꯜ ꯑꯩꯈꯣꯏ ꯚꯥꯃꯣꯟ ꯂꯩꯀꯥꯏꯒꯤꯅꯅꯦ ꯑꯦꯔꯤꯌꯥ ꯆꯥꯎꯋꯦꯕ꯫ ꯑꯗꯨꯗꯨꯅꯅꯦ ꯈꯪꯕ꯭ꯔꯥ? ꯅꯨꯡꯁꯤꯅ ꯍꯦꯛꯄꯤꯔꯤꯕ꯫ ꯑꯌꯨꯁꯅ ꯍꯦꯛꯄꯤꯔꯣ꯫ ꯃꯥꯅ ꯊꯦꯠꯂꯣꯁꯦ ꯍꯥꯏꯅ ꯍꯦꯛꯑ ꯄꯤꯔꯦ꯫ ꯏꯆꯥꯁꯤꯡꯅ ꯍꯦꯟꯅ ꯂꯨ ꯇꯧꯔꯦ꯫ ꯑꯣ, ꯑꯩꯈꯣꯏ ꯑꯍꯟ ꯑꯅꯤꯒꯤꯗꯣ ꯍꯥꯟꯅ ꯈꯥꯏꯗꯣꯛꯄꯤꯔꯣꯀꯣ꯫ ꯑꯣ, ꯂꯕꯂꯤꯒ ꯕꯥꯍꯣ ꯀꯧꯕꯤꯁꯨ ꯑꯩꯅ ꯂꯕꯂꯤꯗ ꯍꯥꯏꯔꯝꯕ ꯅꯠꯇ꯭ꯔꯦ, ꯑꯉꯥꯡꯗꯣ ꯂꯥꯏꯔꯤꯛ ꯄꯥ ꯆꯪꯉꯝꯃꯣ ꯑꯩꯅ ꯍꯥꯏꯔꯝꯕꯅꯦ꯫ ꯂꯕꯂꯤꯒ ꯕꯥꯍꯣꯒ ꯂꯥꯛꯑꯣ, ꯇꯔꯕꯨꯖ ꯆꯥꯔꯣ ꯂꯥꯛꯑꯣ ꯍꯥꯏ꯫ ꯑꯣ, ꯂꯕꯂꯤꯒ ꯕꯥꯍꯣꯒ ꯍꯥꯏꯕꯤꯌꯨ, ꯑꯉꯥꯡꯗꯣ ꯆꯪꯉꯝꯃꯣ, ꯑꯩ ꯅꯪ ꯉꯔꯥꯡ ꯆꯥꯕ꯭ꯔꯥ ꯆꯥꯗꯦ ꯍꯥꯏ꯫ ꯍꯧꯖꯤꯛ ꯆꯥꯅꯕ ꯂꯥꯛꯑꯣ ꯍꯥꯏꯅ꯫ ꯃꯣꯏ ꯃꯦꯒꯤ ꯆꯥꯁꯜꯂ ꯆꯥꯅꯤꯡꯗ꯭ꯔꯦ ꯍꯥꯏꯕ꯫ ꯅꯪꯒꯤ ꯃꯄꯥꯛ ꯂꯧꯊꯣꯛꯑꯕ, ꯃꯣꯏꯗ? ꯄꯨꯔꯥ ꯃꯥꯜꯂꯦꯕꯣ ꯑꯩꯗꯤ꯫ ꯁꯤꯅꯦꯃꯥꯗ ꯇꯧꯕꯗꯣ꯫ ꯁꯤꯅꯦꯃꯥꯗ ꯇꯧꯕꯗꯣ ꯅꯠꯇ꯭ꯔꯥ? ꯄꯨꯔꯥꯅꯤ, ꯁꯥꯏꯖꯃꯛꯅꯦ꯫ ꯌꯥꯝꯃꯦ꯫ ꯍꯥ? ꯒ꯭ꯌꯥꯁꯅ ꯇꯧꯔꯤꯅꯤ꯫ ꯀꯩꯅꯣ? ꯑꯌꯣ, ꯏꯕꯨꯡꯗꯣ ꯄꯨꯔꯛꯑꯣ꯫ ꯑꯩ ꯄꯨꯔꯛꯀꯦ, ꯑꯩ ꯄꯨꯔꯛꯀꯦ꯫ ꯍꯌꯦꯡ ꯅꯪ ꯕꯥꯔꯗꯦꯗ ꯑꯩꯈꯣꯏ ꯍꯥꯏꯗꯣꯏꯅꯤ꯫ ꯑꯣ, ꯀꯀꯥ꯫ ꯑꯦ, ꯂꯣꯏꯔ ꯃꯥꯜꯂꯦ꯫ ꯍꯥ? ꯑꯃꯨꯛꯀ ꯊꯤꯌꯣ꯫ ꯃꯣꯔꯣꯛ ꯆꯥꯏ ꯍꯥꯏꯔꯣ? ꯍꯥꯎꯏ, ꯊꯨꯝꯃꯤ꯫ ꯃꯌꯥꯝ, ꯉꯁꯤꯗꯤ ꯋꯥꯇꯔꯃꯦꯂꯣꯟꯒꯤ ꯃꯨꯛꯕꯥꯡꯅꯤ ꯇꯧꯗꯣꯏꯁꯦ꯫ ꯅꯣꯏꯅ मेरा छोटा भाई ना हो, ꯁꯣꯏꯗꯅ ꯆꯥꯔꯤ꯫ ꯍꯥꯎꯕ꯭ꯔꯣ, ꯃꯆꯥ? ꯑꯣꯀꯦ꯫ ꯃꯣꯔꯣꯛꯇꯣ ꯌꯥꯝ ꯅꯝꯒꯅꯨ꯫ ꯕꯥꯕꯨ, ꯈꯤꯇꯪ ꯁꯥꯏꯠ ꯊꯣꯛꯎꯀꯣ꯫ ꯃꯣꯔꯣꯛ ꯁꯥꯅꯤ꯫ ꯑꯣꯄꯟ ꯑꯣꯏꯅꯕ꯫ ꯕꯥꯕꯨꯁꯤꯅ? ꯈꯤꯇꯪ ꯁꯥꯏꯠ ꯊꯣꯛꯎ꯫ ꯁꯣꯝꯗ ꯂꯥꯛꯑꯣ, ꯃꯃꯥꯏ ꯁꯤꯗ ꯂꯥꯛꯑꯣ꯫ ꯑꯗꯨꯒ ꯐꯝꯃ ꯆꯥꯎ꯫ ꯊꯨꯝꯃꯤꯅꯦ꯫ ꯃꯁꯤꯅ ꯑꯃꯨꯛ ꯀꯂꯥꯅꯤ ꯃꯣꯃꯣ ꯑꯗꯨꯝ ꯆꯥꯏ꯫ ꯀꯂꯥꯅꯤ ꯑꯃꯨꯛ ꯆꯥꯔꯗꯤ ꯍꯥꯎꯗꯧꯅꯤ꯫ ꯃꯄꯨꯡ ꯐꯥꯅꯅꯦ ꯃꯨꯟꯕꯅꯤꯗꯣ꯫ ꯁꯥꯕ ꯃꯇꯝꯅꯤ ꯁꯤꯅꯕꯨ ꯐꯔꯦ꯫ ꯃꯣꯔꯣꯛ ꯌꯥꯝ ꯆꯥꯅꯤ꯫ ꯕꯥꯕꯨ, ꯆꯥꯎ, ꯆꯥꯎꯀꯣ꯫ ꯅꯣꯏꯗꯨꯕꯨ ꯃꯌꯥꯝ ꯑꯣꯛꯇꯣꯏꯕ ꯁꯤꯕꯨ? ꯅꯣꯏ ꯄꯨꯈꯝꯁꯦ ꯃꯆꯥꯔ ꯑꯆꯧꯕꯔ ꯁꯤꯕꯨ? ꯑꯆꯧꯕ꯫ ꯑꯆꯧꯕꯅꯦ꯫ ꯌꯦꯡꯕꯗꯗꯤ ꯄꯨꯈꯝꯁꯦ ꯄꯤꯛꯇ꯭ꯔꯨ ꯄꯤꯛꯄ ꯃꯥꯜꯂꯤꯕ꯫ 7 ꯀꯦꯖꯤꯒꯤ ꯋꯥꯇꯔꯃꯦꯂꯣꯟꯅꯤ꯫ ꯑꯣꯏ꯫ ꯀꯦꯖꯤ 7꯫ ꯀꯩꯅꯣ ꯇꯧꯕꯗꯣ꯫ ꯌꯥꯝ ꯌꯥꯝ ꯆꯥꯏ, ꯅꯪ ꯑꯃ ꯅꯨꯄꯤ ꯑꯗꯨꯃꯥꯏꯅ ꯆꯥꯏ꯫ ꯂꯕꯤꯗꯤ? ꯑꯍꯨꯝ꯫ ꯍꯣꯏ, ꯂꯥꯞꯂꯤ ꯑꯣꯛꯇ꯭ꯔꯤ꯫ ꯁꯅꯥ ꯂꯥꯞꯂꯤ ꯑꯣꯛꯇ꯭ꯔꯤ꯫ ꯆꯥꯎ, ꯁꯅꯥ, ꯄꯨꯛ ꯊꯟ ꯆꯥꯎ꯫ ꯑꯩꯈꯣꯏ ꯀꯥꯁꯨ ꯆꯥꯎ ꯌꯥꯗꯦ꯫ ꯏꯟꯖꯥꯡ ꯆꯥꯏ ꯊꯝꯕꯤꯍꯧꯗ꯭ꯔꯦ꯫ ꯏꯟꯖꯥꯡ ꯊꯝꯕꯤꯍꯧꯗ꯭ꯔꯦ꯫ ꯏꯟꯖꯥꯡ ꯁꯥꯎꯕ꯭ꯔꯥ ꯈꯪꯗꯦ꯫ ꯕꯥꯝꯆꯥꯗꯤ? ꯑꯣ꯫ ꯑꯆꯥ꯫ ꯃꯣꯔꯣꯛ꯫ ꯅꯪꯗꯤ ꯅꯝ ꯅꯝꯅ ꯁꯥꯏꯗ ꯆꯥꯎꯅ ꯑꯃꯅꯤꯒ꯫ ꯌꯥꯝꯃꯦ꯫ ꯆꯥꯔꯣ꯫ ꯃꯣꯟ ꯆꯥꯎꯅ꯫ ꯌꯥꯏꯗ꯫ ꯆꯥꯖꯔꯔꯣꯏ ꯍꯥꯏꯔꯦ꯫ ꯌꯥꯝ ꯅꯨꯡꯉꯥꯏꯌꯦ ꯃꯃꯥ ꯃꯆꯥ ꯋꯥꯔꯤ꯫ ꯃꯣꯏ ꯊꯩꯕꯣꯡꯁꯨ ꯌꯥꯝꯅ ꯑꯆꯧꯕ ꯑꯃ ꯌꯥꯎꯔꯝꯃꯦ, ꯍꯦꯛꯅ ꯑꯣꯝꯁꯤꯟ ꯊꯝꯃꯣ ꯍꯥꯏ꯫ ꯌꯣꯡꯅ ꯍꯦꯛꯄ ꯉꯥꯏꯔꯤ ꯃꯥꯅꯦ꯫ ꯃꯗꯨꯁꯨ ꯃꯨꯛꯕꯥꯡ ꯇꯧꯅ꯫ ꯑꯉꯥꯡꯕ ꯑꯩꯁꯨ ꯃꯆꯥꯅꯨꯄꯥꯗꯒ ꯍꯦꯟꯗꯦ ꯅꯍꯥꯟ꯫ ꯁꯤ ꯊꯩꯕꯣꯡ ꯌꯦꯡꯉꯣ꯫ ꯍꯦꯜꯂꯦ ꯍꯥꯏꯔꯣ? ꯍꯦꯟꯗꯦꯕ꯫ ꯁꯨꯛ ꯆꯥꯎꯕ ꯍꯦꯟꯗꯦ꯫ ꯀꯩꯒꯤꯅꯣ? ꯍꯥ? ꯁꯤ ꯊꯩꯕꯣꯡꯁꯤ ꯍꯥꯎꯔꯦꯕ, ꯃꯔꯨ ꯈꯤꯇꯪ꯫ ꯍꯥꯎꯕꯖꯥꯠꯅꯦ꯫ ꯊꯨꯝꯃꯦꯕ ꯌꯥꯝꯅ꯫ ꯋꯥꯉꯥꯡ ꯃꯑꯣꯡ ꯆꯥꯂꯦꯕ꯫ ꯅꯣꯡꯃ ꯂꯩꯀꯥꯏꯁꯤꯗ ꯑꯩꯈꯣꯏꯔꯣꯝꯗꯁꯨ ꯉꯥꯏꯔꯦ, ꯃꯣꯏ ꯑꯁꯣꯝꯗꯁꯨ ꯉꯥꯏꯔꯦ꯫ ꯃꯟꯗꯣꯆꯥ ꯑꯃ ꯂꯩꯕꯁꯨ ꯉꯥꯏꯔꯦ, ꯖꯍꯥꯟꯁꯨ ꯉꯥꯏꯔꯦ, ꯀꯀꯥ, ꯅꯦꯅꯦ, ꯃꯥꯃ ꯑꯃꯕꯨ ꯀꯧꯗꯅ꯫ ꯃꯃꯥꯔꯣ? ꯃꯣꯏ ꯑꯉꯥꯡꯗꯣ ꯃꯔꯨ ꯀꯣꯛꯏ ꯃꯥꯜꯂꯦ ꯅꯍꯥꯟ꯫ ꯃꯄꯥ, ꯑꯗꯩ ꯑꯗꯨꯝ ꯔꯦꯚꯦꯅ꯭ꯌꯨ ꯑꯣꯏꯈ꯭ꯔꯦꯅꯦ, ꯃꯆꯦ ꯑꯝꯇ ꯄꯤꯌꯨꯅꯦ꯫ ꯍꯣꯏ꯫ ꯑꯄꯣꯝꯕꯁꯦ ꯃꯥ ꯂꯧꯔꯛꯇꯦ꯫ ꯆꯥꯕ꯭ꯔꯥ? ꯑꯩꯈꯣꯏ ꯅꯥꯎꯗ ꯂꯩꯔꯝꯃꯤ, ꯄꯤꯕꯤꯔꯝꯒꯗꯕꯅꯤ꯫ ꯕꯦꯒꯁꯤꯒ ꯐꯣꯇꯣ ꯅꯝꯃ ꯅꯣꯏ ꯄꯩꯁꯥ ꯐꯪꯉꯤꯗꯣ ꯐꯪꯉꯣꯏꯅꯦ꯫ ꯐꯪꯉꯤꯗꯣ ꯐꯪꯉꯣꯏ꯫ ꯑꯗꯨꯒꯤꯗꯣ꯫ ꯏꯆꯦꯅꯦ, ꯏꯆꯦꯅꯦ ꯑꯩꯈꯣꯏꯒꯤꯗꯤ꯫ ꯀꯩ ꯑꯆꯥꯄꯣꯠ ꯌꯥꯎꯔꯤꯒꯦ? ꯇꯧꯔꯛꯇ꯭ꯔꯦ꯫ ꯒꯧꯔꯥꯡꯒꯗꯣ ꯄꯩꯁꯥ ꯄꯨꯔꯛꯑꯣꯅ ꯍꯥꯏꯒꯦ ꯇꯧꯔꯦ꯫ ꯅꯝꯕꯔ ꯀꯌꯥ ꯂꯥꯛꯑꯒꯦ? ꯍꯥꯏꯕꯤꯔꯣ꯫ ꯑꯣꯏ, ꯄꯥꯁ ꯇꯥꯔꯤꯅꯤ꯫ ꯍꯩꯕꯨꯅꯦ ꯃꯉꯥ ꯀꯩ꯫ ꯅꯦꯔꯣ ꯃꯣꯅꯤꯗ ꯆꯠꯂꯦ, ꯍꯩꯕꯨ ꯃꯉꯥ ꯈꯪ ꯑꯩ ꯈꯨꯠꯁꯤꯅꯅꯦ ꯍꯦꯛꯏꯕ ꯈꯪꯕ꯭ꯔꯥ? ꯀꯥꯎꯗ꯭ꯔꯦ꯫ ꯌꯦꯡꯉꯤꯅꯦ꯫ 50꯫ ꯉꯁꯥꯏꯗꯤ ꯈꯜꯂꯝꯃꯤ, ꯀꯥꯎꯔꯦ ꯑꯗꯨ꯫ ꯁꯥꯟꯅꯔꯝꯃꯨ ꯀꯩꯁꯨ ꯐꯪꯉꯣꯏ꯫ ꯑꯩꯈꯣꯏ ꯏꯟꯗꯣꯝꯆꯥ ꯊꯝꯕꯤꯍꯧꯗꯦ, ꯅꯨꯡꯉꯥꯏꯍꯧꯗꯦ, ꯏꯟꯗꯣꯝꯆꯥ ꯕꯕꯥ꯫ ꯌꯥꯝ ꯅꯪ ꯉꯔꯥꯡ ꯐꯣꯟ ꯇꯧꯔꯤꯗꯣ ꯍꯤꯟꯖꯥꯡ ꯑꯐꯕ ꯊꯣꯡ ꯇꯧꯔꯤꯔꯣ? ꯍꯥ? ꯑꯩꯉꯣꯟꯗ ꯄꯩꯁꯥ ꯄꯨꯔꯛꯑꯣꯅ ꯐꯣꯟ ꯇꯧꯒꯦ ꯇꯧꯔ ꯀꯥꯎꯔꯦ꯫ ꯉꯁꯤ? ꯒꯧꯔꯥꯡꯕꯗꯩ ꯄꯩꯁꯥ ꯄꯨꯔꯛꯑꯣꯅ꯫ ꯉꯁꯤ ꯄꯤꯔꯛꯑꯣꯏ, ꯍꯌꯦꯡ ꯄꯤꯔꯛꯑꯣꯏ꯫ ꯐꯥꯎꯖꯕ ꯈꯔ, ꯍꯥ? ꯄꯩꯁꯥ ꯂꯩꯇ꯭ꯔꯦ꯫ ꯀꯌꯥ ꯄꯤꯔꯛꯑꯣ? ꯑꯩ ꯐꯣꯟ ꯇꯧꯈꯤꯒꯦ꯫ ꯀꯅꯥꯗꯤ? ꯑꯗꯨ ꯑꯣꯏꯌꯦꯕ꯫ ꯍꯥꯁꯔꯥꯝꯅꯤ ꯀꯥꯕꯤ ꯍꯦꯟꯗ꯭ꯔꯥ? ꯂꯦꯞꯄꯣꯛꯄꯒꯤꯅꯤ꯫ ꯆꯦꯃꯤꯔꯥ꯫ ꯑꯩ ꯕꯥꯕꯨꯗꯣ꯫ ꯋꯥ, ꯋꯥ, ꯋꯥꯅꯦ꯫ ꯃꯌꯥꯝꯕꯩ ꯃꯆꯥꯅꯤ꯫ ꯅꯨꯄꯥꯗꯣ ꯍꯥꯟꯅ ꯅꯨꯄꯤ ꯊꯤꯔꯝꯃꯦ꯫ ꯋꯥ, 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 ꯄꯥꯐꯝ ꯆꯥꯔꯕꯣ? ꯅꯨꯄꯥꯗꯣ ꯑꯥꯔꯃꯤ ꯑꯣꯏꯔ ꯃꯥꯜꯂꯦ꯫ ꯑꯣ꯫ ꯅꯨꯄꯥꯗꯣ ꯑꯥꯔꯃꯤ꯫ ꯑꯃꯨꯛꯀ ꯑꯃꯨꯛ꯫ ꯂꯦꯞꯄꯣꯛꯄꯤꯒꯤ ꯊꯥꯡꯖꯝ꯫ ꯂꯦꯞꯄꯣꯛꯄꯤꯒꯤ ꯊꯥꯡꯖꯝ꯫ ꯀꯅꯥ? ꯁꯤꯡꯖꯨꯁꯤꯅꯦꯕꯣ꯫ ꯑꯗꯨꯅꯦ ꯏꯀꯥꯏꯅ ꯌꯥꯝ ꯆꯥꯗꯦꯅꯦ꯫ ꯑꯩꯅ ꯏꯃꯥ ꯄꯥꯝꯃꯨꯕꯅ ꯃꯌꯥꯝ ꯁꯤꯡꯖꯨ ꯍꯨꯟꯗꯣꯛꯈ꯭ꯔꯤꯅꯦ꯫ ꯅꯪ ꯀꯔꯤꯅꯣ ꯄꯨꯔꯛꯏꯗꯣ? ꯑꯩ ꯂꯨꯄꯥ 5000 ꯀꯛꯈ꯭ꯔꯦ꯫ ꯀꯔꯤꯒꯤ? ꯃꯥꯒꯤ ꯌꯥꯗꯕ ꯑꯦꯀꯥꯎꯟ꯫ ꯑꯩ ꯏꯈꯪ ꯈꯪꯉꯦ, ꯃꯥꯅ ꯑꯃꯨꯛꯇ ꯂꯥꯎꯔꯛꯄ ꯈꯪꯕ꯫ ꯇꯧꯕꯤꯔꯦꯅꯦ꯫ ꯈꯥꯏꯗꯣꯛꯑꯝꯃꯗꯤ ꯄꯨꯛꯀꯁꯦ ꯀꯩꯅꯣꯝ ꯇꯧꯔꯦ꯫ ꯅꯣꯏ ꯑꯅꯤꯇꯥ, ꯑꯁꯤ ꯋꯥꯇꯔꯃꯦꯂꯟ ꯀꯦꯖꯤ 7 ꯂꯨꯝꯕꯁꯦ ꯅꯣꯏ ꯆꯥ ꯂꯣꯏꯁꯟ ꯉꯝꯗ꯭ꯔꯦ꯫ ꯂꯥꯁꯇ ꯅꯪꯒ ꯏꯅꯦꯆꯥ ꯔꯥꯃꯦꯁꯣꯔꯤ ꯈꯛꯇ ꯉꯥꯏꯍꯧꯔꯦ꯫ ꯍꯥ? ꯅꯣꯏꯅ ꯚꯤꯗꯤꯑꯣꯗ ꯈꯔ ꯂꯥꯛꯑꯦ ꯍꯥꯏꯅ ꯅꯣꯏꯗ ꯉꯥꯏꯍꯧꯔꯦꯅꯦ ꯍꯧꯖꯤꯛ꯫ ꯑꯃ ꯇꯧꯕ꯫ ꯁꯨꯃꯥꯏꯅ ꯅꯝꯖꯤꯟ ꯆꯥꯔꯒꯅꯦ ꯄꯨꯛ ꯌꯥꯡꯊꯕ ꯌꯥꯏꯕ꯫ ꯃꯟ ꯃꯟ ꯆꯥꯔꯒꯅ ꯈꯔ ꯑꯣꯈꯥꯛ ꯀꯨꯏꯅ ꯆꯥ ꯌꯥꯏꯑꯕ꯫ ꯇꯧꯗ꯭ꯔꯦ, ꯆꯥꯛ ꯆꯥ ꯂꯣꯏꯔꯁꯨ ꯈꯤꯇꯪ ꯈꯥꯡꯒꯗꯣ ꯂꯦꯛꯑꯒ ꯍꯥꯎꯕꯅꯦ꯫ ꯑꯁꯦꯡꯕ꯫ ꯉꯁꯤ ꯑꯩꯅ ꯍꯥꯏꯕ꯫ ꯑꯣ, ꯑꯗꯨ ꯆꯠꯂꯨ ꯌꯥꯅꯤ꯫ ꯇꯣꯡꯉꯒ ꯑꯗꯨꯝ ꯑꯋꯥꯡꯕꯗꯣ꯫ ꯑꯣ꯫ ꯀꯩꯅꯣꯝꯃ ꯄꯨꯅꯦꯁꯦ ꯃꯅꯤꯄꯨꯔꯒꯤꯗꯔꯣ? ꯃꯅꯤꯄꯨꯔ ꯊꯣꯛꯄꯗ ꯂꯩꯗꯨꯅꯦ꯫